ꯀꯩꯕꯨꯜ ꯂꯝꯖꯥꯎꯗ ꯍꯦꯔꯤꯇꯦꯖ ꯄꯥꯔꯛ ꯁꯥꯕꯤꯌꯨ ꯍꯥꯏꯅ ꯃꯇꯝ ꯁꯥꯡꯅ ꯈꯣꯡꯖꯪ ꯀꯌꯥ ꯆꯪꯁꯤꯟꯈ꯭ꯔꯕ ꯇꯨꯡꯗ, ꯑꯇꯩ ꯃꯈꯥ ꯇꯥꯕ ꯈꯣꯡꯖꯪ ꯅꯠꯇ꯭ꯔꯕꯁꯨ ꯀꯩꯕꯨꯜ ꯐꯣꯔꯦꯁ ꯒꯦꯠ ꯂꯣꯟꯗꯨꯅ ꯈꯣꯡꯖꯪꯗꯤ ꯆꯪꯁꯤꯜꯂꯤ꯫ ꯊꯣꯛꯂꯤꯕ ꯋꯥꯊꯣꯛ ꯑꯁꯤꯒ ꯃꯔꯤ ꯂꯩꯅꯅ ꯀꯩꯕꯨꯜ ꯃꯌꯥꯏ ꯂꯩꯀꯥꯏꯗꯒꯤ ꯑꯦꯟ ꯊꯝꯕꯧ, ꯑꯩꯆ ꯌꯥꯏꯃ TEI school ꯑꯃꯗꯤ ꯀꯩꯕꯨꯜ ꯑꯋꯥꯡꯗꯒꯤ ꯑꯦꯁ ꯁꯥꯃꯨꯉꯧꯒ ꯑꯩꯈꯣꯏꯒꯤ ꯄꯥꯎꯃꯤꯒ ꯎꯅꯔꯨꯕꯗ, ꯆꯍꯤ 85 ꯁꯨꯔꯕ ꯑꯦꯟ ꯊꯝꯕꯧꯅ ꯐꯣꯡꯗꯣꯔꯛꯄꯗ, ꯍꯟꯗꯛ ꯀꯩꯕꯨꯜ ꯅꯦꯁꯅꯦꯜ ꯄꯥꯔꯛ ꯃꯅꯨꯡꯗ ꯁꯩꯗꯥꯡꯗꯨꯅ ꯂꯩꯔꯤꯕ ꯁꯉꯥꯏꯁꯤꯡꯅ ꯈꯣꯡꯕ ꯂꯥꯎꯕ ꯇꯧꯔꯛꯂꯤꯕ ꯑꯁꯤ ꯑꯃꯨꯛꯇ ꯇꯧꯗꯕ ꯃꯇꯧꯅꯤ ꯍꯥꯏꯈꯤ꯫ ꯃꯁꯤꯅ ꯀꯔꯤ ꯑꯣꯏꯔꯛꯀꯅꯤ ꯇꯝꯕ ꯉꯝꯗꯦ, ꯑꯗꯨꯅ ꯈꯨꯟꯖꯥꯁꯤꯡꯅ ꯃꯩ ꯀꯠꯇꯨꯅ ꯂꯥꯏ ꯈꯨꯔꯨꯝꯈ꯭ꯔꯦ, ꯂꯣꯏꯅꯅ ꯀꯩꯕꯨꯜ ꯃꯤꯌꯥꯝꯅ ꯁꯉꯥꯏꯕꯨ ꯁꯥꯗꯥꯟꯕꯁꯤꯡꯗꯒꯤ ꯀꯜꯂꯛꯈꯤꯕꯒꯤ ꯋꯥꯔꯤꯁꯨ ꯂꯤꯔꯛꯈꯤ꯫ ꯑꯁꯨꯛ ꯁꯥꯡꯅ ꯋꯥꯔꯛꯂꯒ ꯍꯟꯗꯛ ꯂꯩꯉꯥꯛꯅ ꯂꯧꯈꯠꯂꯛꯂꯤꯕ ꯃꯑꯣꯡꯁꯤ ꯀꯔꯤꯅꯣ ꯈꯪꯗ꯭ꯔꯦ, ꯃꯔꯝ ꯑꯗꯨꯅ ꯃꯤꯌꯥꯝꯒꯤ ꯌꯦꯡꯂꯒ ꯀꯔꯤꯅꯣ ꯈꯔꯗꯪ ꯇꯧꯍꯟꯅꯤꯡꯕꯒꯤ ꯑꯄꯥꯝꯕꯁꯨ ꯐꯣꯡꯗꯣꯔꯛꯈꯤ꯫ ꯍꯧꯖꯤꯛ ꯂꯝꯗꯝ ꯑꯁꯤꯗ ꯑꯩꯈꯣꯏꯅ ꯆꯍꯤ 84-5 ꯂꯩꯖꯔꯛꯄꯁꯤꯗ, ꯁꯤꯒꯤ ꯃꯃꯥꯡꯗ ꯁꯥꯁꯤ ꯂꯩꯔꯝꯕꯗ ꯁꯥꯗꯥꯟꯕ ꯃꯌꯥꯝ, ꯀꯣꯝꯂꯥꯈꯣꯡ, ꯑꯗꯒꯤ ꯃꯔꯥꯡꯐꯥꯟ ꯄꯥꯉꯟ, ꯍꯥꯎ ꯃꯅꯤꯡꯍꯥꯎ, ꯀꯧꯇꯥ ꯄꯥꯉꯟ, ꯃꯁꯤꯅ ꯀꯣꯏꯁꯤꯜꯂꯛꯄ ꯀꯥꯟꯗ ꯁꯥꯕꯟ, ꯀꯣꯗꯥꯛ, ꯅꯣꯡꯃꯥꯏꯈꯣꯡ, ꯑꯔꯣꯡ, ꯇꯦꯔꯥ, ꯀꯩꯕꯨꯜ, ꯁꯥꯒꯝ, ꯆꯥꯟꯗꯄꯨꯔ, ꯃꯁꯤꯅ ꯑꯀꯣꯏꯕꯁꯤꯅ ꯁꯥ ꯁꯣꯛꯄ ꯌꯥꯔꯣꯏ ꯍꯥꯏꯗꯅ ꯃꯣꯏꯒ ꯑꯩꯈꯣꯏꯒ ꯈꯨꯠ ꯊꯣꯛꯅꯕ ꯀꯌꯥ ꯌꯥꯎꯈ꯭ꯔꯦ꯫ ꯁꯥꯁꯤ ꯑꯗꯨꯒꯤ ꯃꯄꯥꯟꯗ ꯑꯩꯈꯣꯏ ꯀꯟꯖꯥꯎꯗꯨꯅ ꯍꯧꯖꯤꯛ ꯂꯩꯕꯅꯤ꯫ ꯑꯁꯨꯝꯕ ꯈꯣꯇꯣꯅꯥꯁꯦ ꯑꯃꯨꯛꯇꯁꯨ ꯊꯣꯛꯇ꯭ꯔꯤ꯫ ꯍꯟꯗꯛꯇꯤ ꯁꯥꯁꯤꯅ ꯑꯍꯤꯡ ꯅꯨꯡꯊꯤꯜ ꯅꯥꯏꯗꯅ ꯈꯣꯡꯅ ꯀꯥꯞꯄꯛꯄꯁꯤ ꯎꯕꯗ ꯀꯔꯤ ꯊꯣꯛꯑꯒꯕ ꯍꯥꯏꯅ ꯈꯟꯕꯗ ꯄ꯭ꯔꯖꯥꯁꯦ ꯑꯋꯥꯕ ꯑꯃ ꯑꯣꯏꯅꯩ꯫ ꯑꯗꯨꯕꯨ ꯄ꯭ꯔꯖꯥꯅ ꯍꯧꯖꯤꯛꯁꯤ ꯎꯄꯥꯏ ꯂꯩꯔꯛꯇꯕꯅꯤꯅ ꯏꯃꯥ ꯏꯕꯦꯝꯃ ꯑꯐꯕ ꯅꯨꯡꯉꯥꯏꯕ ꯄꯤꯅꯕꯤꯔꯝꯃꯣ ꯍꯥꯏꯗꯅ ꯑꯩꯈꯣꯏꯅ ꯃꯩꯔꯥ ꯀꯠꯇꯅ ꯈꯣꯏꯔꯝꯖꯩ ꯌꯨꯝꯊꯣꯡ ꯈꯨꯗꯤꯡꯒꯤ꯫ ꯃꯁꯤꯅ ꯀꯔꯤ ꯊꯣꯛꯑꯒ ꯃꯇꯨꯡꯗ ꯇꯥꯔꯛꯀꯗꯧꯕꯁꯤ ꯑꯩꯈꯣꯏ ꯍꯥꯏꯕ ꯉꯝꯗ꯭ꯔꯦ꯫ ꯆꯍꯤ 84-5 ꯁꯨꯔꯕ ꯑꯩꯈꯣꯏ ꯑꯃꯨꯛꯇ ꯃꯁꯨꯝꯕ ꯊꯧꯀꯦ ꯇꯧꯗ꯭ꯔꯤꯕꯅꯤꯅ ꯁꯥꯁꯤꯡꯁꯨ ꯁꯨꯃꯥꯏꯅ ꯈꯣꯡꯗꯅ ꯈꯣꯠꯇꯅ ꯂꯩꯔꯛꯇꯕꯅꯤ꯫ ꯍꯟꯗꯛꯇꯤ ꯁꯥꯁꯤ ꯑꯍꯤꯡ ꯅꯨꯡꯊꯤꯜ ꯅꯥꯏꯗꯅ ꯈꯣꯡꯉꯛꯄꯁꯤꯗ ꯑꯩꯈꯣꯏ ꯄ꯭ꯔꯖꯥꯁꯤ ꯑꯋꯥꯕ ꯑꯃ ꯀꯔꯤ ꯊꯣꯛꯑꯒꯕ ꯍꯥꯏꯁꯦ ꯑꯩꯈꯣꯏ ꯊꯋꯥꯏꯁꯤ ꯌꯥꯝꯅ ꯋꯥꯖꯩ꯫